بسم الله الرحمن الرحيم. الحمد لله رب العالمين، والعاقبة للمتقين، والصلاة والسلام على خير خلقه محمد وآله وصحبه أجمعين. أما بعد، وقال النبي صلى الله عليه وسلم، عن ابن عباس رضي الله تعالى عنهما قال، قال النبي صلى الله عليه وسلم، لعن الله المتشبهين من الرجال بالنساء والمتشبهات من النساء بالرجال. رواه البخاري. ꯅꯨꯡꯁꯤꯔꯕ ꯏꯄꯥ ꯏꯇꯣꯜ ꯏꯆꯤꯜ ꯏꯅꯥꯎꯁꯤꯡ, ꯑꯜꯂꯥꯍ ꯇꯕꯥꯔꯛ ꯋ ꯇꯥꯂꯥꯅ ꯃꯥꯂꯦꯝ ꯁꯪꯁꯥꯔ ꯑꯁꯤꯗ ꯃꯤꯑꯣꯏꯕ ꯑꯁꯤꯕꯨ ꯃꯈꯜ ꯑꯅꯤ ꯊꯣꯛꯅ ꯁꯦꯝꯗꯣꯛꯄꯤꯔꯤ, ꯅꯨꯄꯥ ꯑꯃꯗꯤ ꯅꯨꯄꯤ꯫ ꯍꯥꯏꯔꯤꯕ ꯅꯨꯄꯥ ꯑꯃꯗꯤ ꯅꯨꯄꯤ ꯑꯁꯤꯕꯨ ꯀꯨꯔꯥꯟꯅ ꯑꯁꯨꯝꯅ ꯇꯥꯛꯄꯤꯔꯤ, ꯍꯥꯏꯕꯗꯤ ꯅꯨꯄꯥꯅ ꯆꯠꯀꯗꯕ ꯂꯝꯆꯠꯅ ꯀꯃꯥꯏꯅ ꯆꯠꯀꯅꯤ, ꯅꯨꯄꯤꯅ ꯆꯠꯀꯗꯕ ꯂꯝꯆꯠꯅ ꯀꯃꯥꯏꯅ ꯆꯠꯀꯅꯤ ꯍꯥꯏꯅ ꯑꯜꯂꯥꯍ ꯇꯥꯂꯥꯅ ꯀꯨꯔꯥꯟ ꯑꯁꯤꯕꯨ ꯊꯥꯕꯤꯔꯛꯂꯤ꯫ ꯄ꯭ꯔꯃꯥꯟ ꯑꯃꯗꯤ ꯑꯩꯈꯣꯏꯅ ꯀꯔꯤꯒꯨꯝꯕ ꯄꯣꯠꯁꯛ ꯑꯃ ꯂꯩꯔꯨꯕ ꯇꯥꯔꯦ, ꯍꯥꯏꯕꯗꯤ ꯐꯥꯔꯃꯥꯁꯤꯗꯒꯤ ꯀꯔꯤꯒꯨꯝꯕ ꯃꯣꯂꯣꯝ ꯑꯃ ꯂꯩꯔꯨꯕ ꯇꯥꯔꯦ, ꯍꯥꯏꯔꯤꯕ ꯑꯗꯨꯒꯨꯝꯂꯕ ꯐꯥꯔꯃꯥꯁꯤꯗꯒꯤ ꯂꯩꯔꯨꯔꯤꯕ ꯃꯣꯂꯣꯝ ꯑꯗꯨꯒꯤ ꯃꯅꯨꯡꯗ ꯀꯔꯤꯒꯨꯝꯕ ꯆꯦ ꯑꯃ ꯌꯥꯎꯔꯝꯒꯅꯤ꯫ ꯍꯥꯏꯔꯤꯕ ꯆꯦ ꯑꯗꯨꯗ ꯃꯣꯂꯣꯝ ꯑꯗꯨꯅ ꯁꯤꯖꯤꯟꯅꯒꯗꯕꯒꯤ ꯃꯑꯣꯡ, ꯀꯔꯝ ꯍꯥꯏꯅ ꯁꯤꯖꯤꯟꯅꯒꯅꯤ, ꯀꯗꯥꯏꯗ ꯁꯤꯖꯤꯟꯅꯕ ꯌꯥꯏ, ꯀꯗꯥꯏꯗ ꯁꯤꯖꯤꯟꯅꯕ ꯌꯥꯗꯦ ꯍꯥꯏꯔꯤꯕ ꯃꯍꯥꯛꯀꯤ ꯑꯗꯨꯒꯨꯝꯂꯕ ꯆꯠꯅ ꯄꯊꯥꯞ ꯑꯗꯨ, ꯁꯤꯖꯤꯟꯅꯕꯒꯤ ꯄꯊꯥꯞ ꯑꯗꯨ ꯑꯗꯨꯗ ꯏꯗꯨꯅ ꯊꯝꯃꯤ꯫ ꯑꯗꯨꯗ ꯌꯦꯡꯉꯒ ꯁꯤꯖꯤꯟꯅꯩ꯫ ꯑꯗꯨꯝ ꯇꯧꯗꯨꯅ ꯑꯜꯂꯥꯍ ꯇꯥꯂꯥꯅ ꯁꯦꯝꯗꯣꯛꯈ꯭ꯔꯕ ꯑꯗꯨꯒꯨꯝꯂꯕ ꯃꯈ꯭ꯂꯨꯛ ꯑꯁꯤ, ꯑꯜꯂꯥꯍ ꯇꯥꯂꯥꯅ ꯁꯦꯝꯗꯣꯛꯈ꯭ꯔꯕ ꯃꯈ꯭ꯂꯨꯛ ꯑꯃꯈꯛꯇꯪꯅꯤ, ꯃꯤꯑꯣꯏꯕ ꯍꯥꯏꯕꯗꯤ ꯅꯨꯄꯤ ꯑꯃꯁꯨꯡ ꯅꯨꯄꯥ ꯑꯁꯤꯁꯨ꯫ ꯑꯗꯨꯃꯥꯏꯅ ꯇꯧꯗꯨꯅ ꯍꯖꯔꯠ ꯏꯕꯅꯦ ꯑꯕꯥꯁ ꯔꯖꯤꯌꯜꯂꯥꯍꯨ ꯇꯥꯂꯥ ꯑꯟꯍꯨꯗꯒꯤ ꯔꯤꯋꯥꯌꯠꯅꯤ, ꯃꯗꯨꯗꯤ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯀꯅꯥꯒꯨꯝꯕ ꯅꯨꯄꯥ ꯑꯃꯅ ꯅꯨꯄꯤꯒꯤ ꯃꯤꯇꯧ ꯇꯝꯂꯕ, ꯑꯗꯨꯒ ꯀꯅꯥꯒꯨꯝꯕ ꯅꯨꯄꯤ ꯑꯃꯅ ꯅꯨꯄꯥꯒꯤ ꯃꯤꯇꯧ ꯇꯝꯂꯕ, ꯑꯗꯨ ꯑꯣꯏꯕ ꯇꯥꯔꯒꯗꯤ ꯑꯜꯂꯥꯍ ꯇꯥꯂꯥꯒꯤ ꯂꯥꯅꯠꯅꯤ꯫ ꯉꯁꯤꯒꯤ ꯃꯥꯂꯦꯝ ꯁꯪꯁꯥꯔ ꯑꯁꯤꯗ ꯃꯨꯁꯜꯃꯥꯟ ꯀꯌꯥ ꯅꯨꯄꯤꯅ ꯇꯧꯒꯗꯕ ꯂꯝꯆꯠ, ꯅꯨꯄꯤꯅ ꯁꯦꯠꯀꯗꯕ ꯐꯤꯖꯣꯜ, ꯅꯨꯄꯤꯅ ꯇꯣꯡꯒꯗꯕ ꯈꯣꯡꯎꯞ, ꯅꯨꯄꯤꯅ ꯇꯧꯒꯗꯕ ꯋꯥꯉꯥꯡ, ꯅꯨꯄꯤꯅ ꯉꯥꯡꯒꯗꯕ ꯋꯥꯉꯥꯡ, ꯅꯨꯄꯤꯅ ꯇꯧꯒꯗꯕ ꯊꯕꯛ ꯀꯌꯥ ꯅꯨꯄꯥꯅ ꯇꯧꯔꯤ꯫ ꯍꯥꯏꯕꯗꯤ ꯃꯦꯍꯦꯟꯗꯤꯗ ꯇꯩꯔꯁꯨ ꯅꯨꯄꯥꯅ ꯇꯩꯔꯤ꯫ ꯊꯕꯛ ꯀꯌꯥ ꯅꯨꯄꯤꯅ ꯇꯧꯒꯗꯕ ꯅꯨꯄꯥꯅ ꯇꯧꯔꯤ꯫ ꯑꯗꯨꯒ ꯅꯨꯄꯥꯅ ꯇꯧꯒꯗꯕ ꯊꯕꯛ, ꯅꯨꯄꯥꯅ ꯁꯦꯠꯀꯗꯕ ꯐꯤꯖꯣꯜ, ꯅꯨꯄꯥꯅ ꯉꯥꯡꯒꯗꯕ, ꯅꯨꯄꯥꯅ ꯇꯧꯒꯗꯕ ꯄꯔꯗꯥ ꯇꯧꯗꯕꯤꯗ ꯅꯨꯄꯤ ꯀꯌꯥ ꯃꯄꯥꯟꯗ ꯊꯣꯛꯂꯤ꯫ ꯍꯥꯏꯔꯤꯕ ꯈꯨꯗꯤꯡꯃꯛ ꯑꯁꯤ, ꯅꯨꯡꯁꯤꯔꯕ ꯏꯄꯥ ꯏꯊꯩ ꯏꯆꯤꯟ ꯏꯅꯥꯎꯁꯤꯡ, ꯑꯜꯂꯥꯍ ꯇꯥꯂꯥꯒꯤ ꯂꯥꯅꯠꯅꯤ꯫ ꯍꯥꯏꯔꯤꯕ ꯑꯗꯨꯒꯨꯝꯂꯕ ꯄꯨꯟꯁꯤ ꯃꯔꯦꯟ ꯑꯗꯨꯗ ꯂꯦꯜꯂꯒ ꯀꯔꯤꯒꯨꯝꯕ ꯑꯩꯈꯣꯏꯒꯤ ꯃꯧꯠ ꯑꯁꯤ ꯂꯥꯛꯈꯤꯕ ꯇꯥꯔꯦ, ꯑꯗꯨ ꯑꯣꯏꯕ ꯇꯥꯔꯒꯗꯤ ꯍꯌꯦꯡ ꯀꯕꯔꯗ ꯑꯃꯗꯤ ꯍꯁꯔꯒꯤ ꯃꯩꯗꯥꯟꯗ ꯑꯜꯂꯥꯍꯒꯤ ꯔꯁꯨꯜꯅ ꯁꯐꯥꯠꯀꯤ ꯃꯇꯝꯗ ꯀꯔꯤꯒꯨꯝꯕ ꯍꯪꯂꯛꯄ ꯃꯇꯝꯗ ꯀꯔꯤ ꯍꯥꯏꯅ ꯄꯥꯎꯈꯨꯝ ꯄꯤꯔꯨꯒꯅꯤ? ꯑꯗꯨꯝꯅ ꯑꯜꯂꯥꯍꯒꯤ ꯂꯥꯅꯠꯀ ꯂꯣꯏꯅꯅ ꯀꯔꯤꯒꯨꯝꯕ ꯃꯧꯠ ꯑꯣꯏꯈꯤꯕ ꯇꯥꯔꯒꯗꯤ ꯑꯩꯈꯣꯏ ꯈꯟꯊꯕ ꯃꯊꯧ ꯇꯥꯏ꯫ ꯍꯥꯏꯔꯤꯕ ꯊꯕꯛ ꯀꯌꯥ ꯑꯁꯤꯗ ꯈꯟꯊꯔꯒ ꯍꯤꯡꯕ ꯑꯁꯤ ꯃꯊꯧ ꯇꯥꯏ ꯌꯥꯝꯅ꯫ ꯑꯇꯣꯞꯄ ꯍꯗꯤꯁ ꯑꯃꯗ ꯂꯥꯛꯏ, ꯃꯗꯨꯗꯤ ꯍꯖꯔꯠ ꯑꯕꯗꯨꯜꯂꯥ ꯏꯕꯅꯤ ꯃꯁꯎꯗ ꯔꯖꯤꯌꯜꯂꯥꯍꯨ ꯇꯥꯂꯥ ꯑꯟꯍꯨꯗꯒꯤ ꯔꯤꯋꯥꯌꯠꯅꯤ꯫ ꯀꯅꯥꯒꯨꯝꯕ ꯃꯤꯁꯛ ꯑꯃꯅ, ꯀꯅꯥꯒꯨꯝꯕ ꯅꯨꯄꯤ ꯑꯃꯅ, ꯅꯨꯄꯥꯒꯤꯗꯃꯛꯇꯗꯤ ꯈꯥꯁ ꯁꯨꯛꯌꯥ ꯌꯥꯗ꯭ꯔꯦ, ꯅꯨꯄꯤꯒꯤꯗꯃꯛꯇ ꯑꯣꯏꯅ ꯀꯅꯥꯒꯨꯝꯕ ꯅꯨꯄꯤ ꯑꯃꯅ ꯑꯇꯣꯞꯄ ꯃꯤ ꯑꯃꯒꯤ ꯀꯔꯤꯒꯨꯝꯕ ꯁꯝ ꯍꯥꯞꯂꯕ ꯐꯖꯅꯤꯡꯉꯥꯏꯗꯃꯛꯇ, ꯃꯍꯥꯛꯀꯤ ꯁꯝ ꯑꯗꯨ ꯄꯤꯛꯃꯜꯂꯤ ꯍꯥꯏꯗꯨꯅ ꯁꯝ ꯍꯥꯞꯂꯕ, ꯍꯥꯟꯅ ꯍꯧꯖꯤꯛꯀꯤ ꯃꯇꯝꯗ ꯄꯥꯔꯂꯔꯗ ꯆꯠꯂꯒ ꯃꯤ ꯅꯨꯄꯤ ꯀꯌꯥꯅ ꯐꯖꯅꯤꯡꯉꯥꯏꯗꯃꯛꯇꯅ ꯁꯤꯖꯤꯟꯅꯔꯤ, ꯂꯨꯍꯣꯡꯗ꯭ꯔꯤꯉꯩ ꯃꯃꯥꯡꯗ ꯂꯨꯍꯣꯡꯅꯤꯡꯉꯥꯏꯗꯃꯛꯇ ꯐꯖꯅꯤꯡꯉꯥꯏꯅꯦꯅ ꯃꯈꯜ ꯀꯌꯥ ꯂꯩꯇꯦꯡ ꯀꯌꯥ ꯁꯤꯖꯤꯟꯅꯔꯤ꯫ ꯁꯝ ꯍꯥꯞꯄ ꯍꯥꯏꯕꯁꯤ ꯑꯜꯂꯥꯍꯒꯤ ꯔꯁꯨꯜꯅ ꯊꯤꯡꯂꯝꯂꯕ ꯇꯐꯣꯡ ꯇꯐꯣꯡꯂꯕ ꯍꯗꯤꯁ ꯑꯃꯅꯤ꯫ ꯑꯗꯨꯒ ꯀꯅꯥꯒꯨꯝꯕ ꯅꯨꯄꯤ ꯑꯃꯅ ꯅꯠꯇ꯭ꯔꯒ ꯅꯨꯄꯥ ꯑꯃꯅ ꯃꯍꯥꯛꯀꯤ ꯍꯛꯆꯥꯡ ꯑꯗꯨꯗ ꯇꯦꯇꯨ ꯍꯛꯂꯕ, ꯍꯥꯏꯔꯤꯕ ꯇꯦꯇꯨ ꯍꯛꯄ ꯄꯣꯠ ꯑꯁꯤꯁꯨ ꯑꯜꯂꯥꯍ ꯇꯥꯂꯥꯒꯤ ꯔꯁꯨꯜꯅ, ꯑꯜꯂꯥꯍꯒꯤ ꯔꯁꯨꯜꯅ ꯊꯤꯡꯕꯤꯔꯝꯕ ꯄꯣꯠꯁꯛ ꯑꯃꯅꯤ꯫ ꯇꯦꯇꯨ ꯍꯛꯄꯁꯤꯅ ꯋꯖꯨꯁꯨ ꯆꯪꯗꯦ, ꯃꯈꯜ ꯀꯔꯤꯒꯨꯝꯕ ꯀꯥꯟꯅꯕ ꯑꯝꯇ ꯐꯪꯗꯦ꯫ ꯑꯜꯂꯥꯍꯒꯤ ꯔꯁꯨꯜꯅ ꯊꯤꯡꯂꯝꯂꯕ ꯊꯕꯛ ꯑꯃꯁꯨꯅꯤ꯫ ꯍꯥꯏꯔꯤꯕ ꯑꯁꯤꯗꯒꯤ ꯊꯥꯗꯣꯛꯄ ꯍꯥꯏꯕꯁꯤ, ꯇꯧꯗꯕ ꯍꯥꯏꯕꯁꯤ ꯇꯉꯥꯏ ꯐꯗꯦ ꯑꯩꯈꯣꯏ ꯅꯈꯣꯏꯅ꯫ ꯑꯇꯣꯞꯄ ꯑꯃꯅ, ꯀꯅꯥꯒꯨꯝꯕ ꯃꯤꯁꯛ ꯑꯃꯅ ꯃꯍꯥꯛꯀꯤ ꯃꯌꯥ ꯑꯗꯨꯕꯨ ꯂꯩꯇꯦꯡꯒꯤꯗꯃꯛꯇ ꯀꯛꯑꯒ ꯅꯠꯇ꯭ꯔꯒꯅ ꯏꯊꯣꯛꯂꯒ ꯄꯤꯛꯍꯜꯂꯒ ꯆꯥꯎꯍꯜꯂꯒ ꯁꯦꯝꯂꯕ, ꯍꯥꯏꯔꯤꯕ ꯑꯁꯤꯁꯨ ꯑꯜꯂꯥꯍꯒꯤ ꯔꯁꯨꯜꯒꯤ ꯃꯅꯥꯅꯤ꯫ ꯀꯔꯤꯒꯤꯅꯣ ꯍꯥꯏꯕ ꯃꯇꯝꯗ, ꯑꯜꯂꯥꯍꯒꯤ ꯔꯁꯨꯜꯒꯤ ꯃꯇꯝꯗ ꯂꯩꯔꯝꯕ ꯍꯅꯨꯕꯤ ꯀꯌꯥ ꯑꯗꯨꯅ, ꯍꯅꯨꯕꯤꯁꯤꯡꯅ ꯃꯈꯣꯏꯁꯨ ꯂꯩꯁꯥꯕꯤꯒ ꯃꯥꯟꯅꯤꯡꯉꯥꯏꯗꯃꯛꯇ ꯍꯅꯨꯕꯤ ꯀꯌꯥꯗꯤ ꯃꯌꯥ ꯁꯥꯡꯗꯣꯔꯛꯏ ꯍꯅꯨꯔꯕ ꯃꯇꯨꯡꯗ꯫ ꯃꯇꯝꯗ ꯑꯗꯨꯅ ꯃꯈꯣꯏꯅ ꯃꯌꯥ ꯑꯗꯨ ꯀꯛꯊꯠꯂꯒ ꯅꯠꯇ꯭ꯔꯒ ꯄꯤꯛꯍꯜꯂꯒ ꯂꯜꯍꯜꯂꯒ ꯁꯦꯝꯂꯝꯃꯤ꯫ ꯃꯗꯨ ꯎꯔꯒ ꯑꯜꯂꯥꯍꯒꯤ ꯔꯁꯨꯜꯅ ꯍꯥꯏꯔꯤꯕꯗꯨꯗꯒꯤ ꯃꯅꯥ ꯇꯧꯔꯝꯃꯤ꯫ ꯉꯁꯤꯒꯤ ꯃꯨꯁꯜꯃꯥꯟ ꯅꯨꯄꯤ ꯅꯨꯄꯥ ꯀꯌꯥꯅ ꯃꯌꯥ ꯑꯗꯨ, ꯃꯈꯣꯏ ꯃꯈꯣꯏꯒꯤ ꯑꯜꯂꯥꯍꯅ ꯁꯦꯝꯂꯛꯂꯤꯕ ꯑꯗꯨꯒꯨꯝꯂꯕ ꯑꯜꯂꯥꯍꯒꯤ ꯃꯈꯂꯨꯛ, ꯑꯜꯂꯥꯍꯅ ꯁꯦꯝꯂꯛꯂꯤꯕ ꯑꯗꯨꯕꯨ ꯇꯒꯌꯨꯔ ꯇꯧꯔꯒ ꯑꯣꯟꯊꯣꯛꯂꯒ ꯃꯤꯑꯣꯏ ꯀꯌꯥꯅ ꯃꯈꯣꯏꯒꯤ ꯃꯌꯥ ꯑꯗꯨꯕꯨ ꯏꯊꯣꯛꯂꯒ ꯅꯠꯇ꯭ꯔꯒ ꯀꯛꯊꯠꯂꯒ ꯁꯦꯝꯃꯤ꯫ ꯍꯥꯏꯔꯤꯕ ꯑꯁꯤ ꯑꯜꯂꯥꯍꯒꯤ ꯔꯁꯨꯜꯒꯤ ꯃꯅꯥꯅꯤ꯫ ꯑꯁꯤꯒꯨꯝꯂꯕ ꯍꯥꯏꯔꯤꯕ ꯊꯕꯛ ꯀꯌꯥ ꯑꯁꯤꯗ ꯑꯩꯈꯣꯏꯅ ꯄꯨꯟꯁꯤ ꯂꯦꯜꯂꯒ ꯑꯩꯈꯣꯏꯒꯤ ꯃꯣꯠ ꯑꯣꯏꯈꯤꯕ ꯇꯥꯔꯒꯗꯤ ꯀꯔꯤꯃꯠꯇ ꯀꯥꯟꯅꯕ ꯐꯪꯂꯣꯏ꯫ ꯑꯗꯨꯅ ꯍꯥꯏꯔꯤꯕ ꯈꯔ ꯈꯖꯤꯛ ꯑꯁꯤꯗ ꯄꯨꯝꯅꯃꯛ ꯑꯃꯜ ꯇꯧꯕꯒꯤ ꯄꯥꯡꯒꯜ ꯄꯤꯅꯕꯤꯕ ꯑꯣꯏꯁꯅꯨ꯫